The Confession of Hidden Feelings. ꯂꯟꯁꯅꯥ ꯃꯥꯒꯤ ꯐꯃꯨꯡꯒꯤ ꯂꯨꯈꯝ ꯀꯥꯡꯊꯣꯜ ꯑꯗꯨꯗ ꯉꯥꯗꯨꯅ ꯎꯪꯗꯨꯅ ꯐꯝꯂꯤ꯫ ꯍꯟꯖꯤꯟ ꯍꯟꯖꯤꯟ ꯃꯣꯕꯥꯏꯜꯗꯨꯒꯤ ꯁ꯭ꯀ꯭ꯔꯤꯟꯗꯣ ꯉꯥꯜꯍꯟꯗꯨꯅ ꯃꯍꯥꯛꯀꯤ ꯌꯥꯝꯕꯨꯡꯗꯒꯤ ꯃꯦꯁꯦꯖꯅꯆꯤꯡꯕ ꯂꯥꯛꯄ꯭ꯔꯥ ꯍꯥꯏꯗꯨꯅ ꯌꯦꯡꯂꯤ꯫ ꯃꯨꯝꯕꯥꯏꯗ ꯆꯠꯈꯤꯕ ꯅꯨꯃꯤꯠꯇꯨꯗꯒꯤ ꯅꯨꯃꯤꯠ ꯅꯤꯅꯤꯔꯣꯝꯁꯦ ꯏ ꯄꯥꯎ ꯑꯃꯠꯇ ꯐꯥꯎꯔꯛꯇ꯭ꯔꯦ꯫ ꯑꯩꯕꯨ ꯀꯣꯜ ꯇꯧꯁꯤꯔꯅꯦ? ꯀꯔꯤꯒꯤꯅꯣ ꯃꯍꯥꯛꯅ ꯏ ꯄꯥꯎ ꯑꯝꯇ ꯐꯥꯎꯔꯛꯇ꯭ꯔꯤꯁꯤꯕꯣ? ꯁꯨꯝ ꯐꯝꯂꯝꯕꯗꯒꯤ ꯍꯧꯒꯠꯂꯒ ꯃꯄꯥꯟꯗ ꯊꯣꯛꯂꯛꯑꯦ꯫ ꯃꯈꯣꯏꯕꯨ ꯉꯥꯛ ꯁꯦꯟꯗꯨꯅ ꯂꯩꯔꯤꯕ ꯃꯥꯂꯪꯒꯤ ꯃꯤꯑꯣꯏꯁꯤꯡꯗꯨꯒꯤ ꯃꯔꯛꯇ ꯅꯣꯡꯊꯥꯡ ꯌꯥꯎꯕ꯭ꯔꯥ ꯍꯥꯏꯗꯨꯅ ꯌꯦꯡꯉꯦ꯫ ꯅꯣꯡꯊꯥꯡ ꯅꯨꯄꯥ ꯑꯃꯒ ꯋꯥꯔꯤ ꯁꯥꯗꯨꯅ ꯂꯩꯔꯤꯕꯗꯨ ꯎꯏ꯫ ꯂꯟꯁꯅꯥ ꯅꯣꯡꯊꯥꯡꯒꯤ ꯃꯅꯥꯛꯇ ꯆꯪꯁꯤꯜꯂꯛꯑꯦ꯫ "ꯗꯥ ꯅꯣꯡꯊꯥꯡ!" ꯅꯣꯡꯊꯥꯡ ꯃꯍꯥꯛꯄꯨ ꯀꯧꯔꯛꯄꯗꯨꯗ ꯃꯃꯥꯏꯗꯨ ꯂꯩꯊꯣꯔꯛꯑꯦ꯫ ꯃꯅꯥꯛꯇ ꯂꯟꯁꯅꯥ ꯂꯦꯞꯇꯨꯅ ꯂꯩꯔꯝꯕꯗꯨꯗ ꯈꯖꯤꯛ ꯆꯠꯊꯣꯔꯛꯇꯨꯅ, "ꯏꯆꯟꯇꯣꯝꯕꯤ, ꯀꯩꯗꯧꯔꯦ? ꯇꯨꯝꯕ ꯌꯥꯗ꯭ꯔꯕꯣ? ꯀꯩ ꯍꯥꯏꯅꯤꯡꯒꯦ ꯏꯆꯟꯕꯣ?" ꯂꯟꯁꯅꯥ ꯍꯥꯏꯉꯝꯗꯅ ꯍꯪꯂꯛꯏ, "ꯗꯥ ꯅꯣꯡꯊꯥꯡ, ꯌꯥꯝꯕꯨꯡꯒ ꯄꯥꯎ ꯐꯥꯎꯅꯕ꯭ꯔꯥ?" "ꯑꯩꯒꯗꯤ ꯐꯥꯎꯅꯗꯦꯅꯦ꯫ ꯅꯪꯉꯣꯟꯗ ꯄꯥꯎ ꯐꯥꯎꯔꯛꯇꯕ꯭ꯔꯣ?" "ꯐꯥꯎꯔꯛꯇꯦ꯫ ꯅꯨꯃꯤꯠ ꯅꯤꯅꯤ ꯁꯨꯔꯦ ꯗꯥ ꯅꯣꯡꯊꯥꯡ꯫" "ꯑꯦ, ꯀꯌꯥꯝ ꯆꯤꯜꯂꯖꯥꯠꯅꯣꯅꯦ ꯃꯥꯁꯨ? ꯅꯪꯅ ꯇꯧꯒꯦ ꯇꯧꯁꯤꯜꯂꯨꯗꯅ꯫" "ꯗꯥ ꯅꯣꯡꯊꯥꯡ, ꯊꯕꯛ ꯆꯤꯜꯂꯝꯃꯗꯤ?" "ꯍꯣꯏꯅꯦ, ꯑꯗꯨꯁꯨ ꯆꯨꯝꯃꯤꯅꯦ꯫ ꯑꯗꯨ ꯐꯅ ꯆꯤꯜꯂꯁꯨ ꯃꯤꯅꯤꯠ ꯑꯃ ꯑꯅꯤꯇꯪ ꯑꯣꯏꯔꯁꯨ ꯀꯥꯏꯊꯣꯛꯄꯤꯕꯗꯤ ꯌꯥꯏꯗꯅ꯫" ꯂꯟꯁꯅꯥ ꯃꯔꯨ ꯏꯔꯨ ꯂꯨꯛꯊꯅ ꯍꯥꯏꯔꯛꯏ, "ꯐꯔꯦ, ꯐꯥꯎꯅꯗ꯭ꯔꯗꯤ ꯆꯪꯉꯒꯦ꯫" ꯍꯥꯏꯔꯝꯃꯒ ꯏꯁꯨꯛ ꯁꯨꯛꯊꯅ ꯆꯪꯈ꯭ꯔꯦ꯫ ꯃꯇꯧꯗꯣ ꯅꯣꯡꯊꯥꯡꯅ ꯅꯨꯡꯁꯤꯅ ꯌꯦꯡꯗꯨꯅ ꯂꯩꯍꯧꯋꯦ꯫ ꯑꯁꯨꯝꯅ ꯂꯟꯁꯅꯥꯅ ꯆꯪꯂꯛꯇꯨꯅ ꯐꯃꯨꯡꯗꯨꯗ ꯀꯥꯈꯠꯇꯨꯅ ꯉꯥꯏꯍꯥꯛ ꯐꯝꯕꯣꯏ ꯍꯤꯞꯄꯣꯏ ꯇꯧꯔꯒ ꯃꯣꯕꯥꯏꯜꯗꯣ ꯑꯃꯨꯛ ꯁ꯭ꯀ꯭ꯔꯤꯟ ꯉꯥꯜꯍꯜꯂꯨꯕꯗꯗꯤ ꯊꯥꯖꯗꯅ ꯋꯥꯟ ꯃꯤꯁ ꯍꯥꯏꯅ ꯁꯦꯚ ꯇꯧꯗꯨꯅ ꯂꯩꯔꯝꯃꯤ꯫ ꯃꯍꯥꯛꯀꯤ ꯌꯥꯝꯕꯨꯡꯒꯤ ꯃꯤꯁ ꯀꯣꯜꯅꯤ꯫ ꯍꯔꯥꯎꯃꯟꯈꯤꯕꯅ ꯄꯟꯊꯗꯅ ꯀꯣꯜ ꯑꯃꯨꯛ ꯇꯧꯁꯤꯜꯂꯤ꯫ ꯀꯣꯜꯗꯣ ꯄꯥꯏꯈꯠꯂꯛꯇꯨꯅ ꯋꯥꯔꯤ ꯁꯥꯟꯅꯔꯛꯏ꯫ "ꯀꯗꯥꯏ ꯆꯠꯂꯨꯔꯒꯦ?" "ꯃꯄꯥꯜ ꯊꯣꯛꯎꯕꯅꯤ꯫ ꯗꯥ ꯅꯣꯡꯊꯥꯡꯗ ꯌꯥꯝꯕꯨꯡꯒ ꯄꯥꯎ ꯐꯥꯎꯅꯕ꯭ꯔꯥꯅ ꯍꯪꯂꯨꯕꯅꯤ꯫ ꯑꯗꯨꯗ ꯇꯥꯍꯧꯗ꯭ꯔꯦ ꯌꯥꯝꯕꯨꯡ꯫" "ꯀꯩꯒꯤ ꯅꯪꯗꯤ ꯅꯣꯡꯊꯥꯡꯗ ꯍꯪꯉꯨꯏꯕ?" "ꯍꯪꯗ꯭ꯔꯗꯤ꯫ ꯅꯨꯃꯤꯠ ꯅꯤꯅꯤ ꯁꯨꯔ ꯐꯥꯎ ꯏ ꯄꯥꯎꯒ ꯑꯝꯇ ꯍꯥꯏꯔꯛꯇ꯭ꯔꯤꯗꯣ ꯉꯥꯎꯕ꯭ꯔꯣ? ꯃꯤ ꯄꯥꯈꯠꯂꯝꯒꯅꯤꯒ ꯑꯝꯇ ꯈꯪꯗꯕ꯭ꯔꯥ?" "ꯑꯣ, ꯑꯣ, ꯑꯗꯨꯒꯤꯔꯣ?" ꯈꯔ ꯄꯩꯊꯣꯛꯂꯛ ꯇꯧꯔꯒ ꯅꯨꯄꯤꯗꯣ, "ꯅꯠꯇ꯭ꯔꯗꯤ꯫" "ꯂꯟ, ꯌꯥꯝꯕꯨꯡ ꯍꯦꯛ ꯌꯧꯕꯗꯒꯤ ꯄ꯭ꯂꯥꯟ ꯃꯌꯥꯝ꯫" ꯍꯥꯏꯔꯝꯂꯒ ꯆꯞ ꯂꯦꯞꯈ꯭ꯔꯦ꯫ ꯂꯟꯁꯅꯥꯅ ꯍꯪꯂꯛꯏ, "ꯄ꯭ꯂꯥꯟ ꯃꯌꯥꯝ ꯀꯩꯗꯧꯔꯕ?" ꯃꯥꯂꯪ ꯋꯥ ꯊꯩꯗꯣꯛꯂꯒ ꯅꯣꯛꯁꯤꯟꯅꯗꯨꯅ ꯈꯨꯝꯂꯛꯏ, "ꯀꯩꯁꯨ ꯇꯧꯗꯦꯗ꯫ ꯏꯃꯥꯟꯅꯕꯗ ꯆꯠꯈꯤꯗꯣꯔꯤꯅ ꯊꯕꯛ ꯈꯔ ꯇꯧꯃꯤꯟꯅꯔꯨꯕꯅꯤꯗ꯫ ꯑꯗꯨꯏ ꯈꯔ ꯆꯤꯟꯕ ꯑꯗꯨꯏꯅꯦ꯫" ꯂꯟꯁꯅꯥ ꯏꯇꯨꯛ ꯇꯨꯛꯊꯅ ꯀꯧꯔꯛꯏ, "ꯌꯥꯝꯕꯣꯡ꯫" "ꯍꯥꯎ, ꯀꯩꯗꯧꯔꯒꯦ?" "ꯑꯩ ꯋꯥ ꯑꯝꯇ ꯍꯪꯒꯦ, ꯁꯦꯡꯅ ꯈꯨꯝꯒꯗ꯭ꯔꯥ?" ꯃꯥꯂꯪꯅ ꯃꯣꯃꯣꯟ ꯅꯣꯛꯇꯨꯅ ꯇꯞꯅ ꯍꯥꯏꯔꯛꯏ, "ꯋꯥꯗꯣ ꯍꯥꯟꯅ ꯍꯪꯉꯣ꯫ ꯀꯩ ꯋꯥꯅꯣꯁꯨ ꯈꯪꯗꯅ ꯀꯃꯥꯏꯅ ꯈꯨꯝꯗꯣꯏꯅꯣ?" ꯂꯟꯁꯅꯥ ꯋꯥꯗꯣ ꯀꯔꯝꯅ ꯍꯪꯁꯤꯒꯦ ꯈꯟꯕꯗ ꯇꯧꯐꯝ ꯈꯪꯗꯦ꯫ ꯉꯥꯏꯍꯥꯛ ꯇꯨꯃꯤꯟꯅ ꯂꯩ꯫ ꯃꯥꯂꯪꯅ ꯑꯃꯨꯛ ꯍꯪꯂꯛꯏ, "ꯀꯩꯗꯧꯔꯒꯦ?" "ꯀꯩꯁꯨ ꯇꯧꯗꯦ꯫" "ꯀꯩ ꯋꯥꯅꯣ ꯍꯪꯅꯤꯗꯣ ꯍꯪꯉꯨꯗꯅ꯫" "ꯍꯪꯉꯔꯣꯏꯗ, ꯇꯣꯛꯑꯒꯦ꯫" "ꯀꯩꯒꯤ?" "ꯈꯪꯗꯦ꯫ ꯑꯗꯣ ꯀꯌꯥꯝ ꯀꯨꯏꯅ ꯂꯩꯔꯛꯈꯤꯅꯤ?" "ꯌꯥꯔꯤꯕ ꯃꯈꯩꯗꯤ ꯊꯨꯅ ꯂꯥꯛꯅꯕ ꯇꯧꯒꯦ꯫ ꯑꯗꯨꯕꯨ ꯀꯩꯗꯧꯉꯩ ꯂꯥꯛꯀꯗꯒꯦ ꯍꯥꯏꯕꯗꯨꯗꯤ ꯌꯥꯝꯕꯨꯡ ꯍꯥꯏꯕ ꯉꯝꯗꯦ꯫" ꯋꯥꯗꯣ ꯇꯥꯕꯗ ꯇꯨꯃꯤꯟꯅ ꯎꯪꯗꯨꯅ ꯂꯩꯈ꯭ꯔꯦ ꯂꯟꯁꯅꯥ꯫ ꯃꯥꯂꯪꯅ ꯇꯞꯅ ꯀꯧꯔꯛꯏ, "ꯌꯥꯝꯕꯨꯡꯒꯤ ꯂꯟ꯫ ꯅꯪ ꯌꯥꯝꯕꯨꯡꯒꯤꯗꯃꯛꯇ ꯇꯥꯏꯕꯪ ꯃꯄꯨꯕꯨ ꯈꯨꯔꯨꯝꯕꯤꯌꯨ꯫ ꯑꯩ ꯊꯨꯅ ꯍꯜꯂꯛꯅꯕ ꯇꯧꯔꯒꯦ꯫ ꯊꯦꯡꯉꯤ, ꯇꯨꯝꯅꯕ ꯇꯧꯔꯁꯤ꯫ ꯒꯨꯗ ꯅꯥꯏꯠ, ꯌꯥꯝꯕꯨꯡꯒꯤ ꯅꯨꯡꯁꯤꯕꯤ꯫ ꯁ꯭ꯋꯤꯠ ꯗ꯭ꯔꯤꯝꯁ꯫" ꯇꯧꯐꯝ ꯈꯪꯗ꯭ꯔꯕꯤ ꯂꯟꯁꯅꯥꯁꯨ ꯈꯨꯝꯈꯤ, "ꯒꯨꯗ ꯅꯥꯏꯠ ꯌꯥꯝꯕꯨꯡ, ꯁ꯭ꯋꯤꯠ ꯗ꯭ꯔꯤꯝꯁ꯫" ꯀꯣꯜꯗꯨ ꯊꯝꯈ꯭ꯔꯦ꯫ ꯃꯅꯥꯀꯣꯡ ꯃꯌꯥꯗꯒꯤ ꯃꯣꯕꯥꯏꯜꯗꯣ ꯇꯞꯅ ꯇꯞꯅ ꯊꯥꯡꯊꯔꯛꯏ꯫ ꯃꯃꯤꯠ ꯀꯨꯞꯀꯅꯤ ꯀꯥꯎꯕ ꯃꯈꯩ ꯌꯥꯝꯕꯨꯡꯒꯤꯗꯃꯛꯇ ꯇꯥꯏꯕꯪ ꯃꯄꯨ ꯈꯨꯔꯨꯝꯕꯤꯌꯨ ꯍꯥꯏꯔꯝꯂꯤꯕꯗꯨꯒꯤ ꯃꯔꯝ ꯊꯤꯖꯔꯛꯏ ꯃꯁꯥ ꯃꯇꯣꯝꯇ꯫ ꯆꯤꯡꯗꯤ ꯆꯤꯡꯅꯔꯤꯕꯅꯤ ꯃꯍꯥꯛꯁꯨ ꯃꯥꯂꯪꯒꯤ ꯈꯣꯡꯆꯠꯁꯤꯒꯤ ꯃꯔꯝꯗ꯫ ꯆꯠꯈ꯭ꯔꯤꯕ ꯃꯐꯝꯗꯨꯗ ꯃꯆꯦ ꯑꯃꯗꯤ ꯃꯍꯥꯛꯄꯨ ꯏꯀꯥꯏ ꯈꯨꯝꯅꯕ ꯃꯥꯡꯍꯟꯕꯤꯈꯤꯕ ꯃꯩꯔꯥꯕ ꯂꯩꯈꯤ ꯍꯥꯏꯕ ꯃꯍꯥꯛ ꯈꯪꯗ꯭ꯔꯕꯁꯨ, ꯃꯥꯂꯪꯅ ꯆꯠꯈ꯭ꯔꯤꯕ ꯈꯣꯡꯆꯠꯇꯣ ꯃꯥꯂꯪꯒꯤ ꯍꯧꯈꯤꯕ ꯄꯨꯟꯁꯤꯒꯗꯤ ꯆꯥꯎꯅ ꯋꯥꯔꯤ ꯑꯃ ꯂꯩꯅꯈꯤꯕ ꯃꯐꯝ ꯑꯣꯏꯔꯤꯕꯅꯤꯅ, ꯀꯔꯤ ꯊꯣꯛꯂꯒꯗꯒꯦ ꯈꯟꯕꯗ ꯋꯥꯖꯔꯤꯕꯅꯤ꯫ ꯑꯗꯨꯒꯤꯁꯨ ꯃꯊꯛꯇ ꯃꯥꯂꯪꯒꯤ ꯃꯉꯛꯁꯝꯗ ꯂꯤꯛ ꯑꯣꯏꯅ ꯁꯤꯔꯝꯕ ꯄꯣꯠꯁꯛ ꯑꯗꯨꯁꯨ ꯌꯥꯎꯈꯤꯗ꯭ꯔꯕꯅꯤ꯫ ꯃꯊꯪꯒꯤ ꯅꯨꯃꯤꯠꯅꯤ꯫ ꯅꯨꯡꯊꯤꯜꯒꯤ ꯃꯇꯝꯅꯤ꯫ ꯆꯤꯡꯈꯩꯒ ꯆꯠꯃꯤꯟꯅꯈꯤꯕ ꯃꯆꯥꯅꯨꯄꯤ ꯍꯧꯖꯤꯛ ꯐꯥꯎꯕ ꯍꯜꯂꯛꯇꯕꯁꯤꯗ ꯄꯥꯈꯠꯆꯗꯨꯅ ꯃꯥꯡꯒꯣꯜ ꯁꯨꯃꯥꯡꯗ ꯀꯣꯏꯆꯠ ꯆꯠꯇꯨꯅ ꯊꯣꯡꯒꯥꯜꯂꯣꯝꯗ ꯌꯦꯡꯖꯔꯤ꯫ ꯉꯥꯏꯍꯥꯛ ꯌꯦꯡꯂꯤꯉꯩꯗ ꯊꯣꯡꯒꯥꯜꯂꯣꯝꯗꯒꯤ ꯃꯆꯥꯅꯨꯄꯤꯒ ꯆꯤꯡꯈꯩꯒ ꯍꯜꯂꯛꯄ ꯎꯕꯗ ꯁꯣꯔ ꯈꯔ ꯍꯣꯟꯗꯣꯛꯆꯩ꯫ ꯆꯤꯡꯈꯩꯅ ꯃꯥꯡ ꯊꯥꯔꯒ ꯊꯣꯏꯕꯤꯒ ꯃꯈꯣꯏ ꯑꯅꯤ ꯆꯪꯂꯛꯄꯗꯨꯗ ꯑꯣꯖꯥ ꯂꯩꯁꯦꯝꯕꯒꯤ ꯁꯛꯇꯝ ꯂꯧꯗꯨꯅ ꯂꯩꯔꯤꯕ ꯆꯤꯡꯈꯩꯅ ꯌꯥꯝꯅ ꯍꯔꯥꯎꯅ ꯑꯁꯪꯕꯤꯗ ꯇꯝꯖꯩ꯫ "ꯏꯃꯥ, ꯌꯦꯡꯉꯨꯅꯦ, ꯑꯩꯈꯣꯏ ꯊꯣꯏꯕꯤꯁꯦ ꯃꯁꯛ ꯐꯖꯗ꯭ꯔꯥ?" ꯍꯥꯏꯔꯒ ꯃꯁꯥꯗꯨ ꯂꯩꯊꯣꯔꯛꯄꯗ ꯃꯍꯥꯛꯀꯤ ꯇꯨꯡꯗ ꯃꯔꯨ ꯂꯨꯛꯊꯗꯨꯅ ꯂꯦꯞꯂꯝꯂꯤꯕꯤ ꯊꯣꯏꯕꯤꯕꯨ ꯃꯃꯥ ꯑꯁꯪꯕꯤꯅ ꯎꯔꯛꯏ꯫ ꯃꯁꯝ ꯈꯣꯏꯔꯤ ꯈꯣꯏꯔꯤ ꯇꯧꯍꯜꯂꯒ ꯅꯤꯡꯊꯤꯖꯔꯕ ꯑꯅꯧꯕ ꯑꯍꯟꯕ ꯐꯤꯖꯣꯜ ꯁꯦꯠꯇꯨꯅ ꯅꯤꯡꯊꯤꯅ ꯃꯆꯨ ꯃꯃꯦꯟ ꯇꯥꯅ ꯀꯦꯔꯒ ꯃꯃꯥꯡꯗ ꯂꯦꯞꯂꯔꯕꯗꯨꯗ ꯉꯁꯤꯗꯤ ꯃꯆꯥꯕꯨ ꯌꯦꯡꯕꯒꯤ ꯄꯦꯟꯕ ꯅꯥꯏꯗ꯭ꯔꯦ ꯃꯃꯥ ꯑꯁꯪꯕꯤꯗꯣ꯫ ꯃꯍꯥꯛꯃꯛꯀꯤ ꯃꯆꯥꯒꯤ ꯃꯁꯛ ꯃꯇꯧꯁꯤꯅ ꯑꯁꯤꯃꯛ ꯌꯧꯅ ꯐꯖꯔꯝꯒꯅꯤ ꯍꯥꯏꯕꯁꯤꯗꯤ ꯑꯁꯪꯕꯤꯒꯤ ꯃꯃꯪꯗ ꯐꯥꯎꯕ ꯈꯜꯂꯨꯗꯕꯅꯤ꯫ ꯑꯗꯨꯕꯨ ꯉꯁꯤꯗꯤ ꯈꯪꯂꯦ꯫ ꯈꯨꯡꯒꯪꯗ ꯄꯣꯛꯆꯕꯤ ꯃꯆꯥꯒꯤ ꯅꯍꯥꯟ ꯃꯈꯩ ꯂꯣꯠꯇꯨꯅ ꯂꯩꯔꯝꯕ ꯅꯤꯡꯊꯤꯔꯕꯤ ꯁꯛꯇꯝ, ꯃꯆꯥꯒꯤ ꯃꯀꯣꯛꯇ ꯃꯃꯥꯏꯗ ꯅꯥꯟꯗꯨꯅ ꯃꯤꯠ ꯀꯨꯞꯇꯅ ꯀꯂꯛꯆꯅ ꯌꯦꯡꯖꯔꯛꯏ ꯑꯁꯪꯕꯤ꯫ "ꯁꯤꯕꯨ ꯑꯩꯒꯤ ꯏꯆꯥꯅꯨꯄꯤ ꯊꯣꯏꯕꯤꯔꯅꯦ? ꯑꯩꯕꯨ ꯊꯥꯖꯈꯤꯗ꯭ꯔꯦꯗ꯫ ꯑꯩꯒꯤ ꯏꯆꯥꯁꯤꯕꯨ ꯇꯁꯦꯡꯅꯃꯛꯀꯤ ꯁꯤ ꯌꯧꯅ ꯐꯖꯕ꯭ꯔꯥ ꯃꯤ?" ꯂꯩꯁꯦꯝꯕꯒꯤ ꯃꯥꯏꯈꯨꯝ ꯎꯞꯂꯤꯕ ꯆꯤꯡꯈꯩꯅ ꯈꯨꯝꯂꯛꯏ꯫ "ꯑꯁꯨꯛ ꯐꯖꯕꯤ ꯏꯆꯜꯒꯤ ꯃꯁꯛꯁꯦ ꯏꯃꯥꯅꯁꯨ ꯏꯆꯜ ꯃꯁꯥꯅꯁꯨ ꯑꯁꯨꯛ ꯀꯨꯏꯕꯁꯦ ꯂꯣꯠꯁꯤꯟꯗꯨꯅ ꯊꯝꯕꯤꯔꯝꯂꯤꯕꯅꯤꯗꯣ꯫ ꯉꯁꯤꯗꯤ ꯑꯩꯅ ꯆꯤꯡꯊꯣꯛꯄꯅꯤꯗꯅ꯫ ꯍꯧꯖꯤꯛꯇꯤ ꯀꯔꯤ ꯊꯣꯛꯑꯦ? ꯐꯖꯩꯌꯦꯗꯣ ꯃꯌꯦꯛ ꯁꯦꯡꯅ ꯈꯪꯉꯦꯗꯅ꯫" ꯑꯁꯪꯕꯤꯅ ꯍꯥꯏꯔꯛꯏ꯫ "ꯌꯥꯗꯦ, ꯌꯥꯗꯦ꯫ ꯑꯩꯒꯤ ꯏꯆꯥꯁꯦ ꯁꯨꯃꯥꯏꯅꯒ ꯐꯖꯍꯟꯕ ꯌꯥꯗꯦꯀꯣ ꯏꯕꯨꯡꯉꯣ꯫" ꯆꯤꯡꯈꯩ ꯉꯛꯅ ꯍꯪꯂꯛꯏ꯫ "ꯑꯦ, ꯀꯩꯒꯤꯅꯣ ꯏꯃꯥ? ꯀꯩꯗꯧꯔꯒꯦ?" "ꯀꯜꯂꯛꯄ ꯀꯅꯥꯅ ꯏꯆꯥꯗ ꯃꯃꯤꯠ ꯆꯣꯏꯔꯛꯀꯅꯤ? ꯏꯃꯥ ꯀꯤꯖꯩꯀꯣ꯫" ꯋꯥꯍꯩꯗꯨꯗ ꯆꯤꯡꯈꯩ ꯅꯣꯛꯊꯣꯔꯛꯏ꯫ "ꯏꯃꯥꯁꯤꯃꯕ, ꯑꯩ ꯂꯩꯔꯤꯉꯩꯗꯕꯨ ꯀꯅꯥꯅ ꯃꯃꯤꯠ ꯆꯣꯏꯔꯛꯀꯗꯣꯏꯅꯣ ꯏꯃꯥ?" ꯋꯥꯍꯩꯗꯨꯗ ꯊꯣꯏꯕꯤ ꯆꯤꯡꯈꯩꯗ ꯐꯠ ꯌꯦꯡꯊꯣꯔꯛꯏ꯫ ꯆꯤꯡꯈꯩꯁꯨ ꯊꯣꯏꯕꯤꯗ ꯌꯦꯡꯂꯛꯏ꯫ ꯃꯤꯠꯌꯦꯡ ꯑꯅꯤꯗꯨꯅ ꯃꯔꯧ ꯂꯩꯕ ꯄꯥꯎꯈꯨꯝ ꯑꯃꯗꯤ ꯆꯟꯅꯔꯤ꯫ ꯃꯃꯥ ꯑꯁꯪꯕꯤꯁꯨ ꯍꯔꯥꯎꯅ, "ꯐꯔꯦ, ꯐꯔꯦ, ꯅꯆꯤꯜ ꯅꯧꯄꯨ ꯍꯜꯂꯛꯇꯕꯗꯨꯗꯅꯦ ꯏꯃꯥꯁꯨ ꯌꯨꯝꯁꯦ ꯊꯥꯗꯣꯛꯇꯨꯅ ꯆꯠꯄ ꯌꯥꯗꯗꯅ ꯂꯩꯔꯝꯂꯤꯕꯅꯤ꯫ ꯅꯈꯣꯏꯁꯨ ꯍꯜꯂꯛꯂꯕꯅꯤꯅ ꯌꯨꯝ ꯑꯃꯨꯛ ꯆꯪꯍꯧꯔꯣ꯫ ꯏꯃꯥꯁꯨ ꯑꯁ꯭ꯋꯥꯏ ꯐꯥꯎꯕꯗꯪ ꯃꯤ ꯑꯃꯇ ꯎꯅꯔꯨꯈꯤꯒꯦꯀꯣ꯫" "ꯍꯣꯏ, ꯏꯃꯥ꯫" ꯑꯁꯪꯕꯤ ꯊꯣꯛꯈ꯭ꯔꯦ꯫ ꯑꯁꯪꯕꯤꯅ ꯊꯣꯛꯈꯤꯕꯗꯣ ꯆꯤꯡꯈꯩꯒ ꯊꯣꯏꯕꯤꯒꯅ ꯍꯥꯏꯐꯦꯠ ꯌꯦꯡꯗꯨꯅ ꯂꯩꯍꯧꯏ꯫ ꯑꯁꯨꯝꯅ ꯌꯦꯡꯂꯝꯂꯒ ꯊꯣꯏꯕꯤꯅ, "ꯑꯣꯖꯥ, ꯑꯩ ꯐꯤ ꯍꯣꯡꯗꯣꯛꯂꯒꯦ, ꯑꯗꯨꯒ ꯆꯥ ꯂꯣꯜꯂꯛꯀꯦꯀꯣ꯫" ꯆꯤꯡꯈꯩꯁꯨ, "ꯐꯤꯗꯣ ꯉꯁꯤꯗꯤ ꯑꯗꯨꯝ ꯁꯦꯠꯂꯨ, ꯆꯥꯗꯨꯕꯨꯗꯤ ꯂꯣꯜꯂꯛꯎ꯫" ꯊꯣꯏꯕꯤ ꯅꯣꯛꯐꯦꯠ ꯇꯧꯅ, "ꯍꯣꯏ" ꯍꯥꯏꯔꯝꯂꯒ ꯆꯪꯈ꯭ꯔꯦ꯫ ꯆꯤꯡꯈꯩ ꯃꯣꯃꯣꯟ ꯅꯣꯛꯇꯨꯅ ꯊꯣꯏꯕꯤꯅ ꯆꯪꯈꯤꯕꯗꯣ ꯇꯨꯡꯗꯒꯤ ꯌꯦꯡꯖꯍꯧꯋꯦ꯫ ꯇꯁꯦꯡꯅ ꯁꯒꯣꯡ ꯁꯥꯗꯥ, ꯃꯁꯛ ꯃꯇꯧ, ꯅꯨꯄꯤ ꯑꯃꯒꯤ ꯑꯋꯥꯠꯄ ꯑꯃꯠꯇ ꯂꯩꯇꯦ ꯊꯣꯏꯕꯤꯒꯤ ꯃꯐꯝꯗꯁꯨ꯫ ꯉꯁꯤꯗꯤ ꯃꯍꯥꯛꯀꯤ ꯐꯖꯕ ꯄꯨꯝꯕ ꯃꯌꯦꯛ ꯁꯦꯡꯅ ꯃꯄꯥꯜ ꯊꯣꯛꯂꯛꯄꯒꯨꯝ ꯇꯧꯔꯔꯦ꯫ ꯃꯆꯤꯟꯗ ꯁꯣꯟꯖꯍꯧꯋꯦ꯫ ꯁꯨꯛꯂꯕ ꯂꯣꯛꯅꯨꯡꯗ ꯇꯔꯨ ꯇꯔꯨ ꯆꯦꯟꯊꯔꯤꯕ ꯏꯁꯤꯡ ꯆꯥꯏꯕꯤ, ꯑꯁꯨꯡꯕ ꯅꯥꯔꯛꯇ ꯀꯅꯥ ꯈꯪꯗ ꯁꯥꯠꯆꯕꯤ ꯂꯩꯔꯥꯡ, ꯏꯔꯣꯜ ꯅꯨꯡꯒꯤ ꯃꯅꯤ, ꯎꯗꯕ ꯀꯅꯥꯅꯗꯤ ꯊꯑꯣꯏꯅ ꯃꯅꯨꯡ ꯍꯟꯖꯤꯟꯅ ꯊꯤꯔꯨꯗꯦꯀꯣ꯫ ꯉꯁꯤꯗꯤ ꯊꯑꯣꯏꯅ ꯊꯤꯔꯨꯕ ꯇꯧꯗꯅ ꯄꯣꯠꯁꯛ ꯑꯗꯣ ꯑꯩꯗꯤ ꯊꯦꯡꯅꯔꯨꯔꯦ꯫ ꯑꯉꯛꯄꯅꯤ ꯇꯥꯏꯕꯪ ꯃꯄꯨ ꯃꯍꯥꯛꯀꯤ ꯀꯨꯝꯍꯩꯁꯦ꯫ ꯆꯤꯟꯕꯥꯜꯗꯒꯤ ꯈꯖꯤꯛꯇꯪ ꯃꯣꯃꯣꯟ ꯃꯤꯅꯣꯛ ꯇꯝꯖꯔꯨꯏ꯫ ꯃꯤꯀꯨꯞꯇ ꯀꯣꯜ ꯑꯃꯃꯨꯛ ꯂꯥꯛꯑꯦ꯫ "ꯍꯜꯂꯣ, ꯏꯇꯥꯎ, ꯀꯔꯤ ꯄꯥꯎ ꯂꯩꯔꯦ?" ꯃꯣꯕꯥꯏꯜꯗꯒꯤ ꯈꯣꯟꯖꯦꯜꯗꯨꯅ, "ꯏꯇꯥꯎ, ꯃꯈꯣꯏ ꯃꯐꯝꯁꯤꯗ ꯊꯨꯡꯂꯔꯦ꯫ ꯀꯔꯤ ꯄ꯭ꯂꯥꯟ ꯁꯤꯟꯈ꯭ꯔꯕꯒꯦ ꯍꯥꯏꯕꯗꯨꯃꯗꯤ ꯃꯈꯣꯏ ꯃꯁꯦꯜ ꯈꯛꯇ ꯈꯟꯅꯈꯤꯕꯅ ꯑꯩꯅꯁꯨ ꯈꯪꯕ ꯉꯝꯗ꯭ꯔꯦ꯫" "ꯁꯤꯟꯅꯤꯡꯕ ꯄ꯭ꯂꯥꯟ ꯁꯤꯟꯁꯅꯨ ꯏꯇꯥꯎ꯫ ꯃꯈꯣꯏꯅ ꯁꯤꯜꯂꯤꯕ ꯄ꯭ꯂꯥꯟ ꯈꯨꯗꯤꯡꯃꯛꯇꯨꯅ ꯑꯩꯒꯤ ꯊꯕꯛꯇꯗꯤ ꯂꯥꯏꯊꯣꯛꯍꯟꯒꯗꯧꯔꯤꯕꯅꯤ꯫ ꯑꯩꯁꯨ ꯑꯊꯨꯕ ꯃꯇꯝꯗ ꯂꯥꯛꯂꯅꯤ꯫ ꯅꯪꯁꯨ ꯌꯥꯝꯅ ꯆꯦꯛꯁꯤꯟꯅ ꯂꯩꯔꯝꯃꯨ꯫ ꯃꯈꯣꯏ ꯂꯥꯛꯂꯦ ꯍꯥꯏꯕꯒꯤ ꯄꯥꯎꯁꯦ ꯂꯥꯛꯄꯇꯤꯅꯗꯤ ꯈꯪꯂꯕ꯭ꯔꯥ?" "ꯈꯪꯂꯝꯒꯅꯤ ꯊꯥꯖꯗꯦ ꯏꯇꯥꯎ꯫ ꯑꯩꯅ ꯈꯪꯕ ꯍꯥꯏꯕꯕꯨ ꯃꯍꯥꯛ ꯖꯅꯞ ꯑꯃꯗꯤ ꯖꯃꯥꯟꯒ ꯄꯨꯟꯈ꯭ꯔꯦ ꯍꯥꯏꯕꯁꯤꯅꯤ꯫" "ꯐꯔꯦ, ꯅꯪꯁꯨ ꯊꯨꯅ ꯂꯥꯛꯅꯕ ꯍꯣꯠꯅꯔꯣ꯫ ꯑꯗꯨꯕꯨ ꯑꯩꯅ ꯈꯪꯅꯤꯡꯕ ꯋꯥꯐꯝ ꯑꯃꯗꯤ ꯂꯩꯔꯤ ꯏꯇꯥꯎ꯫" "ꯀꯔꯝꯕ ꯋꯥꯐꯝ?" "ꯃꯤꯌꯥꯝꯒꯤ ꯃꯐꯝꯗ ꯆꯤꯡꯈꯩ ꯉꯥꯟꯕ ꯁꯤꯈ꯭ꯔꯕꯅꯤ꯫ ꯈꯨꯟꯖꯥꯁꯤꯡꯒꯤ ꯃꯐꯝꯗ ꯅꯍꯥꯛ ꯑꯣꯖꯥ ꯂꯩꯁꯦꯝꯕꯅꯤ꯫ ꯁꯛꯇꯝ ꯑꯅꯤꯃꯛꯁꯤꯒꯤ ꯗꯥꯛꯐꯝ ꯑꯃꯠꯇꯗꯤ ꯊꯝꯕ ꯌꯥꯗꯦ꯫ ꯑꯗꯨꯅ ꯀꯅꯥꯒꯤ ꯁꯛꯇꯝꯗꯅꯣ ꯅꯍꯥꯛꯅ ꯂꯥꯛꯀꯗꯧꯔꯤꯕꯁꯦ?" ꯋꯥꯐꯝꯗꯣ ꯇꯥꯕꯗ ꯆꯤꯡꯈꯩ ꯃꯔꯧ ꯂꯩꯅ ꯃꯣꯃꯣꯟ ꯅꯣꯛꯂꯛꯏ꯫ ꯑꯁꯨꯝꯅ ꯋꯥꯔꯤ ꯁꯥꯟꯅꯗꯨꯅ ꯀꯣꯜꯗꯣ ꯊꯝꯈ꯭ꯔꯦ꯫ ꯆꯥ ꯂꯣꯜꯂꯨꯒꯦ ꯍꯥꯏꯗꯨꯅ ꯆꯪꯈꯤꯕ ꯊꯣꯏꯕꯤꯁꯨ ꯊꯣꯛꯂꯛꯇꯕꯗꯨꯗ ꯆꯤꯡꯈꯩ ꯆꯥꯛꯁꯪꯂꯣꯝꯗ ꯆꯪꯂꯛꯏ꯫ ꯑꯗꯨꯒꯗꯤ ꯆꯥꯛꯁꯪꯗ ꯃꯇꯣꯝꯇ ꯃꯨꯔꯨꯝ ꯃꯨꯔꯨꯝ ꯁꯣꯟꯗꯨꯅ ꯋꯥꯔꯤ ꯁꯥꯟꯅꯕꯒꯤ ꯃꯑꯣꯡꯗ ꯂꯩꯔꯝꯃꯤ꯫ ꯃꯇꯧꯗꯨ ꯎꯔꯒ ꯆꯤꯡꯈꯩ ꯍꯥꯏꯐꯦꯠ ꯅꯣꯛꯇꯨꯅ ꯊꯣꯏꯕꯤꯒꯤ ꯃꯇꯧ ꯌꯦꯡꯗꯨꯅ ꯂꯩ꯫ ꯑꯗꯨꯒ ꯃꯍꯥꯛ ꯈꯧꯗꯦꯝꯗꯨꯅ ꯆꯪꯁꯤꯜꯂꯛꯑꯦ꯫ ꯆꯨꯔꯣ ꯂꯣꯜꯂꯝꯂꯤꯕꯗꯣ ꯆꯤꯡꯈꯩ ꯆꯪꯂꯛꯄꯗꯨꯗ ꯆꯞ ꯂꯦꯞꯇꯨꯅ ꯆꯥꯗꯣ ꯍꯩꯗꯨꯅ ꯂꯩꯔꯦ꯫ ꯆꯤꯡꯈꯩ ꯆꯪꯁꯤꯜꯂꯛꯇꯨꯅ ꯐꯥꯒꯤ ꯇꯧꯔꯛꯏ꯫ "ꯑꯩꯅ ꯆꯥ ꯂꯣꯟꯕꯗ ꯃꯇꯝ ꯀꯨꯏꯅ ꯆꯪꯉꯦ ꯍꯥꯏꯗꯤ ꯅꯇꯣꯝꯇ ꯃꯟꯗ꯭ꯔꯪ ꯁꯥꯟꯅꯔꯤꯕ ꯑꯣꯏꯔꯦ?" "ꯃꯟꯗ꯭ꯔꯪ ꯁꯥꯟꯅꯕ ꯅꯠꯇꯦ ꯆꯣ," ꯍꯥꯏꯗꯨꯅ ꯏꯀꯥꯏꯔꯞ ꯍꯥꯏꯔꯛꯏ꯫ "ꯆꯥꯗꯨ ꯂꯣꯏꯔꯕꯣ? ꯊꯛꯑꯒꯦ ꯀꯗꯥꯏꯅꯣ?" "ꯆꯥ ꯂꯣꯟꯕꯗꯤ ꯂꯣꯏꯔꯦ, ꯑꯗꯣ ꯊꯛꯄꯗꯤ ꯌꯥꯈꯤꯔꯣꯏ꯫" "ꯑꯦ, ꯀꯩꯒꯤ?" ꯊꯣꯏꯕꯤ ꯃꯃꯥꯏꯗꯣ ꯆꯤꯡꯈꯩꯗ ꯑꯣꯟꯁꯤꯟꯗꯨꯅ ꯌꯦꯡꯂꯒ ꯆꯤꯡꯈꯩꯒꯤ ꯃꯃꯥꯏꯗ ꯃꯈꯨꯠ ꯑꯅꯤꯗꯨꯅ ꯂꯥꯝꯂꯛꯏ꯫ "ꯀꯩꯅꯣ, ꯀꯩꯅꯣ, ꯃꯥꯏꯗ ꯈꯣꯠꯀꯦ ꯇꯧꯔꯤꯁꯤꯕꯣ?" "ꯑꯣꯖꯥ, ꯑꯣꯖꯥꯒꯤ ꯑꯁꯦꯡꯕ ꯁꯛꯇꯣ ꯌꯦꯡꯒꯦ ꯇꯧꯕꯅꯦ꯫ ꯑꯩꯅ ꯂꯣꯜꯂꯤꯕ ꯆꯥꯁꯦ ꯑꯣꯖꯥꯒꯤ ꯑꯁꯦꯡꯕ ꯁꯛꯇꯝꯗꯣ ꯎꯠꯂꯒ ꯊꯛꯄꯤꯌꯣ, ꯅꯠꯇ꯭ꯔꯗꯤ ꯄꯤꯊꯛꯑꯣꯏ꯫" "ꯏꯍꯦ, ꯃꯁꯤꯗꯤꯕ꯫" ꯍꯥꯏꯔꯒ ꯃꯃꯥꯏꯗ ꯎꯞꯂꯤꯕ ꯃꯥꯛꯁ ꯑꯗꯣ ꯇꯞꯅ ꯂꯧꯊꯣꯛꯇꯨꯅ ꯃꯍꯥꯛꯀꯤ ꯑꯁꯦꯡꯕ ꯁꯛꯇꯝꯗꯣ ꯊꯣꯏꯕꯤꯒꯤ ꯃꯃꯥꯡꯗ ꯎꯍꯜꯂꯤ꯫ ꯑꯗꯨꯛ ꯌꯧꯅ ꯆꯪꯈꯣꯟꯕ, ꯃꯣꯡ ꯍꯥꯗꯕ, ꯅꯨꯄꯥ ꯃꯥꯟꯅ ꯂꯨꯝ ꯂꯨꯝ ꯂꯥꯎꯕ ꯁꯛꯇꯝꯗꯨꯕꯨꯅꯤ ꯊꯣꯏꯕꯤꯅ ꯌꯦꯡꯖꯅꯤꯡꯕꯁꯨ꯫ ꯃꯤꯠ ꯀꯨꯞꯇꯕ ꯃꯈꯩ ꯌꯦꯡꯖꯩ ꯊꯣꯏꯕꯤꯅ ꯆꯤꯡꯈꯩ ꯉꯥꯟꯕꯒꯤ ꯁꯛꯇꯝꯗꯣ꯫ ꯆꯤꯡꯈꯩꯁꯨ ꯃꯣꯃꯣꯟ ꯅꯣꯛꯇꯨꯅ ꯅꯨꯡꯁꯤꯅ ꯊꯣꯏꯕꯤꯗ ꯌꯦꯡꯖꯔꯛꯏ꯫ ꯃꯤꯠꯌꯦꯡ ꯑꯅꯤꯗꯣ ꯃꯤꯠꯆꯥꯟꯅꯈꯤ꯫ ꯊꯣꯏꯕꯤ ꯃꯈꯨꯠ ꯑꯅꯤꯗꯨꯅ ꯆꯤꯡꯈꯩꯒꯤ ꯃꯃꯥꯏꯗ ꯇꯞꯅ ꯅꯥꯟꯖꯔꯛꯏ꯫ "ꯑꯣꯖꯥꯒꯤ ꯑꯁꯦꯡꯕ ꯁꯛꯇꯝꯁꯤ ꯈꯛꯇꯅꯤ ꯑꯩꯅ ꯑꯗꯨꯝ ꯌꯦꯡꯖꯅꯤꯡꯂꯤꯁꯤ꯫ ꯀꯔꯤꯒꯤꯅꯣ ꯑꯣꯖꯥꯅ ꯑꯣꯖꯥꯒꯤ ꯑꯁꯦꯡꯕ ꯁꯛꯇꯝꯁꯦ ꯂꯣꯠꯁꯤꯟꯗꯨꯅ ꯊꯝꯂꯤꯁꯦ?" ꯆꯤꯡꯈꯩ ꯃꯥꯒꯤ ꯃꯃꯥꯏꯗ ꯅꯥꯜꯂꯛꯂꯤꯕ ꯊꯣꯏꯕꯤꯒꯤ ꯃꯈꯨꯠꯇꯣ ꯆꯦꯠꯅ ꯄꯥꯏꯁꯤꯟꯗꯨꯅ ꯍꯥꯏꯔꯛꯏ꯫ "ꯊꯣꯏꯕꯤ, ꯉꯁꯤꯗꯒꯤꯗꯤ ꯑꯩꯉꯣꯟꯗ ꯑꯣꯖꯥ ꯀꯧꯒꯅꯨ꯫ ꯅꯪꯒꯤ ꯆꯤꯟꯕꯥꯜꯗꯨꯅ ꯅꯨꯡꯁꯤꯅ ꯗꯗꯥ ꯍꯥꯏꯅ ꯀꯧꯔꯣ꯫" ꯊꯣꯏꯕꯤ ꯃꯣꯃꯣꯟ ꯅꯣꯛꯇꯨꯅ ꯇꯞꯅ, "ꯗꯗꯥ꯫" ꯃꯤꯡꯒꯧꯗꯨꯅ ꯆꯤꯡꯈꯩꯒꯤ ꯊꯃꯣꯏꯕꯨꯁꯨ ꯄꯦꯠꯊꯈ꯭ꯔꯦ꯫ ꯅꯨꯡꯁꯤꯅ ꯃꯈꯨꯠꯅ ꯊꯣꯏꯕꯤꯒꯤ ꯃꯃꯥꯏꯗ ꯅꯥꯟꯕꯤꯔꯛꯏ꯫ ꯉꯁꯤꯗꯤ ꯊꯣꯏꯕꯤꯒꯤ ꯐꯖꯕꯁꯨ ꯃꯄꯥꯜ ꯅꯥꯏꯗꯕ ꯍꯥꯏꯗꯨ ꯑꯣꯏꯔꯦ꯫ ꯇꯥꯝꯂꯕ ꯈꯨꯡꯒꯪꯗ ꯄꯨꯝꯁꯥꯠꯅꯖꯔꯤꯕꯤ ꯂꯩꯔꯥꯡꯅꯤ꯫ ꯁꯦꯝꯅꯤꯡꯕ ꯃꯑꯣꯡꯗ ꯁꯦꯝꯕꯤꯕ ꯌꯥꯔꯤꯕ, ꯅꯤꯡꯊꯤꯅ ꯂꯩꯈꯣꯡ ꯁꯨꯝꯕꯤꯗꯨꯅ ꯃꯅꯤꯡ ꯇꯝꯅ ꯐꯨꯒꯥꯏꯅ ꯁꯥꯠꯍꯟꯕ ꯌꯥꯔꯤꯕ ꯇꯅꯧ ꯇꯅꯧꯕꯤ ꯁꯤꯡꯉꯦ ꯂꯩꯔꯥꯡꯅꯤ꯫ ꯑꯎꯕ ꯀꯅꯥꯅ ꯉꯁꯤꯗꯤ ꯂꯝ ꯌꯧꯅ ꯐꯖꯔꯕꯤ ꯃꯍꯥꯛꯀꯤ ꯁꯛꯇꯝꯁꯤꯕꯨ ꯎꯕꯗ ꯁꯣꯏꯗꯅ ꯀꯂꯛꯅꯔꯅꯤ꯫ ꯆꯤꯡꯈꯩ ꯃꯊꯥꯅꯨꯡꯗ ꯊꯣꯏꯕꯤꯕꯨ ꯈꯪꯀꯣꯟ ꯀꯣꯟꯁꯤꯟꯖꯔꯛꯏ꯫ ꯑꯗꯨꯝꯅ ꯅꯨꯄꯥ ꯑꯃꯅ ꯀꯣꯜꯂꯛꯄꯗꯨꯗ ꯊꯣꯏꯕꯤꯗꯤ ꯃꯃꯤꯠ ꯃꯅꯥ ꯏꯊꯛ ꯊꯛꯀꯠꯂꯤ꯫ ꯌꯥꯡꯂꯛꯑꯦ ꯃꯍꯥꯛꯀꯤ ꯃꯤꯍꯨꯜꯒꯤ ꯈꯣꯡꯖꯦꯜꯁꯨ꯫ ꯃꯈꯣꯜ ꯊꯣꯛꯅ ꯌꯥꯡꯅ ꯍꯨꯜꯂꯤꯕ ꯃꯤꯍꯨꯜꯒꯤ ꯈꯣꯡꯖꯦꯜꯗꯣ ꯆꯤꯡꯈꯩꯒꯤ ꯊꯃꯣꯏꯗꯁꯨ ꯐꯥꯎꯔꯛꯑꯦ꯫ ꯍꯨꯜꯂꯤꯕ ꯃꯍꯥꯛꯀꯤ ꯊꯃꯣꯏ ꯃꯤꯍꯨꯜꯒꯤ ꯈꯣꯡꯖꯦꯜꯕꯨ ꯃꯇꯨꯡ ꯏꯟꯕꯒꯨꯝ ꯍꯨꯜꯂꯤꯕ ꯊꯣꯏꯕꯤꯒꯤ ꯃꯤꯍꯨꯜꯗꯣ ꯀꯅꯥꯒꯨꯝꯕꯤ ꯑꯃꯒꯤ ꯊꯃꯣꯏꯗ ꯍꯨꯟꯈꯤꯕ ꯊꯃꯣꯏ ꯃꯤꯍꯨꯜꯗꯨꯒ ꯆꯞ ꯃꯥꯟꯅꯔꯦ꯫ ꯃꯤꯠꯃꯥꯡꯗ ꯆꯣꯡꯊꯣꯔꯛꯏ ꯁꯛꯍꯦꯜꯂꯕꯤ ꯃꯣꯃꯣꯟ ꯅꯣꯛꯄꯤ ꯀꯅꯥꯒꯨꯝꯕꯤ ꯑꯃꯒꯤ ꯁꯛꯇꯝ꯫ ꯁꯛꯇꯝꯗꯨꯅ ꯃꯥꯕꯨ ꯌꯦꯡꯗꯨꯅ ꯂꯛꯅꯕꯒꯨꯝ ꯇꯧꯔꯔꯦ꯫ ꯆꯤꯡꯈꯩ ꯃꯤꯠꯂꯨꯗ ꯏꯔꯥ ꯍꯧꯔꯛꯏ꯫ ꯑꯃꯔꯣꯝꯗ ꯃꯁꯥꯗꯣ ꯄꯥꯈꯠꯆꯔꯝꯕ ꯊꯣꯏꯕꯤ ꯇꯞꯊꯔꯛꯏ꯫ ꯃꯄꯥꯝꯕꯣꯝ ꯑꯅꯤ ꯊꯥꯡꯒꯠꯇꯨꯅ ꯆꯤꯡꯈꯩꯒꯤ ꯅꯪꯒꯜꯗ ꯇꯞꯅ ꯀꯣꯟꯖꯔꯛꯏ꯫ ꯆꯤꯟꯕꯥꯜꯗ ꯃꯣꯃꯣꯟ ꯅꯣꯛꯇꯨꯅ ꯆꯤꯡꯈꯩꯒꯤ ꯃꯊꯥꯅꯨꯡꯗ ꯃꯀꯣꯛꯇꯣ ꯆꯦꯞꯅ ꯉꯥꯊꯖꯗꯨꯅ ꯃꯃꯤꯠꯇꯣ ꯇꯞꯅ ꯎꯏꯁꯤꯟꯈꯤ꯫ ꯆꯤꯡꯈꯩꯁꯨ ꯋꯥꯈꯜ ꯑꯃꯗ ꯇꯔꯪ ꯃꯥꯂꯪꯂꯤ꯫ ꯋꯥꯈꯜ ꯇꯥꯔꯛꯇꯨꯅ ꯃꯃꯤꯠꯇꯣ ꯇꯞꯅ ꯎꯏꯁꯤꯟꯈꯤ꯫ ꯃꯍꯥꯛꯁꯨ ꯇꯞꯅ ꯍꯥꯏꯔꯛꯏ, "ꯆꯥ ꯄꯤꯊꯛꯑꯔꯣꯏꯗ꯭ꯔꯣ?" ꯊꯣꯏꯕꯤ ꯒ꯭ꯌꯥꯟ ꯈꯪꯇꯥ ꯇꯥꯔꯛꯏ꯫ ꯑꯗꯨꯕꯨ ꯀꯣꯜꯂꯤꯕꯗꯣ ꯊꯥꯗꯣꯛꯄ ꯇꯧꯗꯅ ꯈꯨꯝꯂꯛꯏ, "ꯄꯤꯊꯛꯀꯅꯤ꯫" "ꯄꯤꯊꯛꯑꯣꯗꯅ ꯑꯗꯨꯗꯤ꯫" ꯊꯣꯏꯕꯤ ꯆꯤꯡꯈꯩꯕꯨ ꯀꯣꯟꯖꯔꯝꯂꯤꯕꯗꯣ ꯊꯥꯗꯣꯛꯇꯨꯅ ꯆꯤꯡꯈꯩꯗ ꯃꯣꯃꯣꯟ ꯅꯣꯛꯇꯨꯅ ꯌꯦꯡꯂꯝꯂꯒ ꯆꯥ ꯒ꯭ꯂꯥꯁꯇꯣ ꯂꯧꯗꯨꯅ ꯄꯤꯔꯛꯏ꯫ ꯆꯤꯡꯈꯩꯁꯨ ꯆꯥꯗꯣ ꯂꯧꯏ꯫ "ꯋꯥꯎ, ꯆꯞ ꯆꯥꯔꯦꯍꯦ꯫ ꯏꯪꯁꯨ ꯏꯪꯗꯕ, ꯁꯥꯁꯨ ꯁꯥꯗꯕ, ꯁꯤꯅ ꯐꯔꯦ꯫" ꯍꯥꯏꯔꯒ ꯆꯥꯗꯣ ꯊꯛꯑꯦ꯫ "ꯋꯥ, ꯈꯨꯍꯥꯎ ꯑꯃ꯫ ꯆꯥ ꯂꯣꯟꯕꯁꯨ ꯐꯖꯅ ꯍꯩꯔꯦ꯫ ꯆꯥꯛ ꯏꯟꯖꯥꯡ ꯊꯣꯡꯕ, ꯆꯥ ꯂꯣꯟꯕ ꯂꯣꯏꯅ ꯍꯩꯔꯦ꯫ ꯃꯧ ꯑꯣꯏꯕ ꯌꯥꯔꯅꯤ꯫" ꯋꯥꯗꯣ ꯇꯥꯕꯗ ꯊꯣꯏꯕꯤ ꯏꯀꯥꯏꯖꯩ꯫ "ꯃꯥꯂꯪꯒꯤ ꯃꯔꯝꯗ ꯀꯔꯤ ꯄꯥꯎ ꯇꯥꯏ ꯃꯩꯔꯥꯕ?" "ꯊꯣꯏꯗꯣꯛꯄ ꯄꯥꯎ ꯇꯥꯗꯦ ꯄꯥꯕꯨꯡ꯫ ꯃꯍꯥꯛꯅ ꯀꯔꯤ ꯑꯔꯣꯟꯕ ꯊꯧꯔꯥꯡ ꯇꯧꯔꯝꯒꯅꯤ ꯍꯥꯏꯕꯁꯦ ꯑꯩꯅꯁꯨ ꯈꯪꯕ ꯉꯝꯗꯦ꯫" ꯆꯟꯗ꯭ꯔ ꯑꯃꯗꯤ ꯃꯩꯔꯥꯕ ꯋꯥꯔꯤ ꯁꯥꯟꯅꯗꯨꯅ ꯂꯩ꯫ ꯃꯊꯃꯣꯏꯗꯗꯤ ꯑꯀꯤꯕꯇꯅ ꯄꯤꯛ ꯊꯜꯂꯕꯅꯤ, ꯃꯥꯂꯪꯅ ꯀꯔꯤ ꯇꯧꯔꯛꯀꯗꯒꯦ ꯈꯜꯂꯨꯕꯗ꯫ ꯆꯟꯗ꯭ꯔꯅ ꯃꯈꯥ ꯇꯥꯔꯛꯏ꯫ "ꯅꯈꯣꯏꯅ ꯇꯧꯈ꯭ꯔꯤꯕ ꯊꯕꯛꯁꯤꯡꯗꯨꯒꯤ ꯃꯇꯥꯡꯗ ꯄ꯭ꯔꯦꯁꯇꯁꯨ ꯄꯥꯎ ꯑꯃꯠꯇ ꯐꯣꯡꯂꯛꯄ ꯂꯩꯇꯦ꯫ ꯃꯁꯤꯒꯤ ꯑꯔꯣꯟꯕ ꯃꯔꯝ ꯑꯃꯗꯤ ꯁꯣꯏꯗꯅ ꯂꯩꯐꯝ ꯊꯣꯛꯏ꯫ ꯋꯥꯐꯝꯁꯦ ꯄ꯭ꯔꯦꯁꯇꯒꯤ ꯅꯥꯊꯩꯔꯤꯕ ꯃꯈꯩ ꯑꯩꯈꯣꯏꯗꯗꯤ ꯍꯦꯟꯅ ꯍꯦꯟꯅ ꯈꯨꯗꯣꯡꯊꯤꯕ ꯑꯣꯏꯔꯤꯕꯅꯤ ꯍꯥꯏꯕꯁꯦ ꯑꯩꯈꯣꯏꯅ ꯃꯇꯝ ꯆꯨꯞꯄꯗ ꯀꯥꯎꯗꯕ ꯐꯩ꯫ ꯃꯩꯔꯥꯕ, ꯇꯁꯦꯡꯅ ꯃꯥꯂꯪ ꯌꯥꯝꯅ ꯇꯝꯊꯤꯕ ꯃꯤꯁꯛꯅꯤ꯫ ꯑꯁꯨꯛ ꯂꯨꯔꯕ ꯇꯥꯟꯐꯝꯁꯤꯗ ꯅꯍꯥꯛꯀꯤ ꯑꯄꯣꯛꯄꯅ ꯑꯃꯨꯛ ꯃꯍꯥꯛꯄꯨ ꯍꯥꯠꯅꯕ ꯍꯣꯠꯅꯈꯤꯕꯗꯣ, ꯃꯗꯨꯅ ꯑꯃꯨꯛꯀ ꯍꯦꯟꯅ ꯑꯩꯈꯣꯏꯕꯨ ꯐꯤꯕꯝꯁꯤ ꯌꯧꯅ ꯂꯨꯁꯟꯍꯟꯕꯅꯤ꯫ ꯌꯦꯡꯉꯨ, ꯑꯄꯣꯛꯄ ꯅꯄꯥ ꯐꯥꯎꯕꯒꯤ ꯑꯔꯣꯏꯕ ꯃꯊꯧ ꯃꯉꯝ ꯐꯥꯎꯕ ꯅꯍꯥꯛ ꯌꯥꯎꯕ ꯉꯝꯈꯤꯗ꯭ꯔꯕꯅꯤ꯫" ꯆꯟꯗ꯭ꯔꯅ ꯍꯥꯏꯔꯤꯕ ꯋꯥꯐꯝꯗꯨ ꯇꯥꯔꯒ ꯃꯩꯔꯥꯕ ꯍꯦꯟꯅ ꯍꯦꯟꯅ ꯁꯥꯎꯅꯤꯡꯂꯛꯏ꯫ ꯆꯟꯗ꯭ꯔꯅ ꯃꯊ꯭ꯋꯥꯏ ꯋꯥꯖꯅ ꯑꯃꯨꯛꯁꯨ ꯍꯥꯏꯔꯛꯏ, "ꯃꯐꯝꯁꯤꯗ ꯃꯤꯔꯣꯠ ꯑꯣꯏꯗꯨꯅ ꯂꯩꯔꯤꯕ ꯑꯩꯒꯤ ꯏꯆꯥꯅꯨꯄꯤꯒ ꯂꯥꯈꯄꯇꯤꯒꯒꯤ ꯅꯣꯡꯃ ꯅꯣꯡꯃꯒꯤ ꯅꯛꯁꯤꯟꯅꯔꯛꯂꯤꯕ ꯃꯔꯤ, ꯑꯃꯔꯣꯝꯗꯅ ꯃꯥꯂꯪꯒꯤ ꯑꯔꯣꯟꯕ ꯈꯣꯡꯊꯥꯡ, ꯂꯝꯕꯤ ꯈꯨꯗꯤꯡꯃꯛꯇ ꯑꯩꯈꯣꯏ ꯁꯦꯐ ꯑꯣꯏꯗ꯭ꯔꯦ ꯃꯩꯔꯥꯕ꯫ ꯏꯄꯥꯗꯤ ꯋꯥꯈꯜ ꯊꯣꯛꯆꯤꯜꯂꯛꯇ꯭ꯔꯦ꯫ ꯀꯔꯤ ꯀꯝꯗꯧꯁꯤꯒꯦ ꯈꯟꯅꯒꯗꯕ ꯃꯇꯝ ꯑꯌꯥꯝꯕꯗ ꯏꯆꯥꯅꯨꯄꯤꯅ ꯂꯥꯈꯄꯇꯤꯒ ꯂꯣꯏꯅꯅ ꯅꯨꯡꯁꯤ ꯏꯄꯥꯛꯇ ꯏꯔꯣꯏꯗꯨꯅ ꯀꯣꯏ ꯂꯥꯡꯗꯨꯅ ꯂꯩꯔꯦ꯫ ꯏꯄꯥꯗꯤ ꯌꯥꯝꯅꯁꯨ ꯄꯦꯟꯗ꯭ꯔꯦ꯫" ꯋꯥꯐꯝꯁꯤꯡꯁꯦ ꯍꯥꯏꯔꯝꯂꯒ ꯆꯟꯗ꯭ꯔ ꯃꯊꯥ ꯁꯥꯅ ꯃꯐꯝꯗꯨ ꯊꯥꯗꯣꯛꯇꯨꯅ ꯆꯠꯈ꯭ꯔꯦ꯫ ꯃꯩꯔꯥꯕꯁꯨ ꯈꯪꯉꯤ, ꯃꯐꯝꯁꯤꯗ ꯍꯦꯂꯦꯅꯥꯒ ꯂꯥꯈꯄꯇꯤꯒ ꯃꯔꯤ ꯂꯩꯅꯔꯤꯕꯁꯤꯒꯤ ꯃꯔꯝꯗ꯫ ꯆꯨꯝꯅ ꯃꯔꯤ ꯂꯩꯅꯕꯈꯛ ꯅꯠꯇꯅ, ꯃꯈꯣꯏ ꯑꯅꯤ ꯍꯣꯇꯦꯜ ꯀꯌꯥ, ꯔꯦꯁꯇꯨꯔꯦꯟꯠ ꯀꯌꯥꯗ ꯐꯥꯎꯕ ꯑꯔꯣꯟꯕ ꯃꯑꯣꯡꯗ ꯃꯔꯤ ꯀꯌꯥ ꯂꯩꯅꯈ꯭ꯔꯦ꯫ ꯑꯗꯨꯕꯨ ꯑꯁꯤ ꯌꯧꯔꯕ ꯃꯆꯥꯅꯨꯄꯤꯒꯤ ꯃꯔꯤ ꯑꯁꯤ ꯃꯄꯥꯅꯗꯤ ꯃꯌꯦꯛ ꯁꯦꯡꯅ ꯈꯪꯕ ꯅꯠꯇꯦ꯫ ꯃꯩꯔꯥꯕ ꯍꯦꯂꯦꯅꯥꯒꯤ ꯃꯊꯛꯇꯁꯨ ꯁꯥꯎꯅꯤꯡꯂꯤꯕꯅꯤ꯫ ꯁꯥꯎꯅꯤꯡꯕꯅ ꯃꯆꯤꯟ ꯃꯈꯥ ꯐꯩꯔꯦꯡ ꯇꯨꯔꯦꯡ ꯆꯤꯡꯂꯒ ꯃꯩꯔꯥꯕꯅ ꯍꯥꯏꯔꯛꯏ, "ꯑꯩ ꯑꯃꯗꯤ ꯑꯩꯒꯤ ꯈꯣꯡꯂꯣꯏ ꯄꯨꯝꯕꯕꯨ ꯕꯥꯂꯤꯒꯤ ꯍꯥꯃꯦꯡ ꯑꯣꯏꯍꯜꯂꯒ ꯅꯪꯅ ꯏꯔꯥꯡ ꯇꯧꯗꯨꯅ ꯂꯩꯊꯣꯛꯄ꯫ ꯅꯪ ꯅꯁꯥꯅꯗꯤ ꯅꯁꯥꯃꯛꯁꯦ ꯑꯆꯧꯕ ꯂꯥꯡ ꯑꯃꯗ ꯊꯨꯔꯦ ꯍꯥꯏꯕꯁꯦ ꯈꯪꯕ ꯅꯠꯇꯦ꯫ ꯑꯩꯅ ꯁꯥꯎꯔꯛꯄ ꯅꯨꯃꯤꯠꯇ ꯈꯨꯗꯤꯡꯃꯛꯁꯦ ꯅꯪꯒꯤ ꯅꯊꯛꯇ ꯇꯥꯏꯅꯔꯛꯀꯅꯤ ꯍꯦꯂꯦꯅꯥ꯫ ꯅꯪ ꯃꯁꯤ ꯈꯪꯕꯗꯤ ꯐꯩ꯫" ꯋꯥꯐꯝꯁꯤꯡꯁꯦ ꯍꯥꯏꯔꯒ ꯄꯦꯟꯗꯕ ꯀꯣꯛꯅꯕ ꯆꯨꯔꯨꯞ ꯑꯃ ꯆꯝꯈꯠꯇꯨꯅ ꯆꯤꯡꯈꯤ꯫ ꯈꯨꯜꯒꯤ ꯂꯩꯀꯣꯜꯗ ꯅꯨꯃꯤꯗꯥꯡ ꯋꯥꯏꯔꯝꯒꯤ ꯃꯇꯝꯗ ꯆꯤꯡꯈꯩ ꯊꯣꯏꯕꯤꯕꯨ ꯄꯨꯗꯨꯅ ꯂꯥꯛꯃꯤꯟꯅꯔꯤ꯫ ꯆꯤꯡꯈꯩꯅ ꯈꯨꯠꯂꯥꯏ ꯑꯣꯏꯔꯥꯏꯐꯝ ꯃꯐꯝ ꯑꯃꯁꯨ ꯂꯣꯟꯅ ꯊꯝꯂꯤꯕꯅꯤ ꯃꯐꯝꯁꯤꯗ꯫ ꯃꯐꯝꯗꯨꯗ ꯑꯔꯣꯟꯕ ꯃꯑꯣꯡꯗ ꯆꯤꯡꯈꯩꯒꯤ ꯈꯨꯠꯂꯥꯏ ꯈꯔꯁꯨ ꯊꯝꯂꯤ꯫ ꯑꯔꯣꯟꯕ ꯃꯐꯝꯗꯨꯗꯤ ꯀꯅꯥꯅꯁꯨ ꯆꯪꯍꯟꯗꯅ ꯊꯝꯂꯤꯕꯅꯤ, ꯂꯩꯕꯥꯛ ꯃꯅꯨꯡꯗ ꯍꯨꯠꯂꯒ ꯁꯥꯕ ꯀꯥ ꯑꯃ ꯑꯣꯏꯅ꯫ ꯃꯐꯝꯗꯨꯗꯒꯤ ꯅꯣꯡꯃꯩ ꯑꯃ ꯂꯧꯊꯣꯔꯛꯇꯨꯅ ꯊꯣꯏꯕꯤꯗ ꯄꯥꯏꯍꯜꯂꯤ꯫ ꯆꯤꯡꯈꯩꯅ ꯊꯣꯏꯕꯤꯒꯤ ꯇꯨꯡꯗ ꯂꯦꯞꯇꯨꯅ ꯊꯣꯏꯕꯤꯕꯨ ꯅꯣꯡꯃꯩꯗꯣ ꯄꯥꯏꯍꯜꯂꯒ ꯍꯥꯏꯔꯛꯏ, "ꯅꯣꯡꯃꯩꯁꯤꯗ ꯃꯔꯨ ꯍꯥꯞꯆꯤꯜꯂꯨ꯫ ꯂꯣꯗ꯫" ꯊꯣꯏꯕꯤꯅ ꯅꯣꯡꯃꯩ ꯃꯔꯨ ꯍꯥꯞꯆꯤꯜꯂꯦ꯫ "ꯒꯨꯗ꯫ ꯑꯥꯗ ꯎꯔꯤꯕ ꯃꯤꯇꯝꯁꯤꯗ ꯑꯦꯝ ꯇꯧ, ꯃꯄꯥ ꯆꯨꯝꯅ꯫" ꯊꯣꯏꯕꯤꯅ ꯅꯣꯡꯃꯩꯗꯣ ꯐꯖꯅ ꯑꯦꯝ ꯇꯧꯏ꯫ "ꯀꯥꯞꯄꯣ꯫ ꯁꯨꯠ꯫" ꯊꯣꯏꯕꯤꯅ ꯅꯣꯡꯃꯩꯗꯣ ꯀꯥꯞꯈ꯭ꯔꯦ꯫ ꯑꯁꯨꯝꯅ ꯃꯍꯥꯛꯅ ꯅꯣꯡꯃꯩꯗꯣ ꯀꯥꯞꯄꯗ ꯃꯄꯥ ꯆꯨꯝꯅ ꯄꯥꯟꯈ꯭ꯔꯦ꯫ ꯆꯤꯡꯈꯩ ꯉꯛꯄꯒ ꯍꯔꯥꯎꯕꯒ, "ꯒꯨꯗ, ꯑꯦꯛꯁꯦꯂꯦꯟ꯫ ꯑꯗꯨꯝꯅ ꯃꯄꯥ ꯈꯨꯗꯤꯡꯃꯛ ꯁꯣꯏꯍꯟꯗ꯭ꯔꯕ ꯃꯇꯝꯗꯅꯤ ꯅꯪꯅ ꯁꯥꯔꯞ ꯁꯨꯇꯔ ꯑꯃ ꯑꯣꯏꯕ ꯉꯝꯗꯣꯏꯁꯦ꯫" "ꯀꯩꯅꯣ ꯁꯥꯔꯞ ꯁꯨꯇꯔ ꯍꯥꯏꯕꯗꯤ?" "ꯁꯥꯔꯞ ꯁꯨꯇꯔ ꯍꯥꯏꯕꯗꯤ ꯅꯣꯡꯃꯩ ꯀꯥꯞꯄꯗ ꯌꯥꯝꯅ ꯍꯦꯟꯅ ꯍꯩꯊꯣꯏ ꯁꯤꯡꯊꯣꯏꯕ, ꯃꯄꯥ ꯑꯃꯠꯇ ꯁꯣꯏꯗꯅ ꯀꯥꯞꯄ ꯉꯝꯕꯗꯣ ꯑꯗꯨꯅꯦ꯫" ꯊꯣꯏꯕꯤ ꯆꯤꯡꯈꯩꯗ ꯌꯦꯡꯗꯨꯅ ꯇꯞꯅ ꯀꯧꯔꯛꯏ, "ꯗꯗꯥ꯫" ꯆꯤꯡꯈꯩ ꯌꯥꯡꯅ ꯈꯨꯝꯂꯛꯏ, "ꯍꯥꯎ, ꯀꯩ ꯍꯥꯏꯒꯦ?" "ꯑꯩ ꯋꯥ ꯑꯝꯇ ꯍꯥꯏꯒꯦ, ꯅꯪ ꯁꯥꯎꯒꯗ꯭ꯔꯥ?" ꯆꯤꯡꯈꯩ ꯊꯣꯏꯕꯤꯗ ꯌꯦꯡꯂꯛꯏ꯫ "ꯀꯩ ꯋꯥꯅꯣ ꯍꯥꯏꯌꯨ, ꯁꯥꯎꯔꯣꯏꯌꯦ꯫" ꯊꯣꯏꯕꯤ ꯃꯃꯤꯠꯇꯣ ꯆꯤꯡꯈꯩꯗ ꯃꯨꯟꯅ ꯌꯦꯡꯂꯛꯏ꯫ ꯃꯁꯥꯗꯣ ꯍꯥꯏꯒꯗꯧꯔꯤꯕ ꯋꯥꯗꯣ ꯈꯜꯂꯨꯕꯗ ꯄꯥꯁꯨ ꯄꯥꯈꯠꯂꯛꯏ꯫ ꯃꯤꯍꯨꯜꯁꯨ ꯌꯥꯡꯅ ꯌꯥꯡꯅ ꯆꯣꯡꯂꯛꯏ꯫ "ꯀꯩꯅꯣ, ꯋꯥ ꯍꯥꯏꯅꯤ ꯍꯥꯏꯔꯒ ꯇꯨꯃꯤꯟꯅ ꯂꯩꯔꯗꯤ ꯀꯩꯗꯧꯔꯒꯦ? ꯍꯥꯏꯔꯣꯁꯦ, ꯑꯩ ꯇꯥꯅꯤꯡꯉꯦꯕ꯫" ꯊꯣꯏꯕꯤ ꯃꯈꯅꯥꯎꯗꯣ ꯈ꯭ꯔꯛ ꯈ꯭ꯔꯛ ꯀꯪꯁꯤꯜꯂꯛꯏ꯫ ꯑꯗꯨꯕꯨ ꯏꯀꯥꯏꯔꯁꯨ ꯏꯀꯥꯏꯅ ꯑꯔꯩꯕ ꯃꯊꯧꯅꯥ ꯄꯨꯝꯕ ꯈꯣꯝꯖꯤꯟꯗꯨꯅ ꯍꯥꯏꯔꯛꯏ, "ꯗꯗꯥ, ꯑꯩ ꯗꯗꯥꯕꯨ ꯊꯃꯣꯏ ꯁꯦꯡꯅ ꯅꯨꯡꯁꯤ꯫" ꯋꯥꯍꯩꯗꯣ ꯍꯥꯏꯔꯝꯂꯒ ꯃꯃꯥꯏꯗꯣ ꯈꯪꯂꯩ ꯂꯩꯊꯣꯛꯈꯤ꯫ ꯑꯗꯨꯒ ꯁꯣꯔꯗꯣ ꯆꯥꯎꯅ ꯆꯥꯎꯅ ꯍꯣꯜꯂꯛꯏ꯫ ꯆꯤꯡꯈꯩꯅ ꯀꯔꯤ ꯍꯥꯏꯔꯛꯀꯗꯒꯦ? ꯃꯍꯥꯛꯄꯨ ꯆꯩꯔꯛꯀꯗ꯭ꯔꯥ ꯈꯟꯗꯨꯅ ꯀꯤꯕꯁꯨ ꯐꯥꯎꯏ꯫ ꯋꯥꯐꯝꯗꯣ ꯇꯥꯕꯗ ꯆꯤꯡꯈꯩ ꯃꯄꯨꯛꯅꯤꯡ ꯅꯨꯡꯁꯤꯔꯛꯏ꯫ ꯉꯥꯏꯍꯥꯛ ꯋꯥ ꯉꯥꯡꯗꯅ ꯇꯨꯃꯤꯟꯅ ꯂꯦꯞꯂꯤ꯫ ꯑꯁꯨꯝꯅ ꯃꯍꯥꯛꯅ ꯇꯨꯃꯤꯟꯅ ꯂꯩꯈꯤꯕꯗꯨꯗ ꯊꯣꯏꯕꯤ ꯀꯤꯅ ꯀꯤꯅ ꯃꯃꯥꯏꯗꯣ ꯇꯞꯅ ꯂꯩꯁꯤꯜꯂꯛꯇꯨꯅ ꯆꯤꯡꯈꯩ ꯉꯥꯟꯕꯗ ꯌꯦꯡꯂꯛꯏ꯫ ꯆꯤꯡꯈꯩ ꯉꯥꯟꯕꯒꯤ ꯃꯥꯏꯊꯣꯡꯗ ꯅꯤꯡꯕ ꯀꯥꯏꯕꯒꯤ ꯃꯃꯤ ꯑꯃ ꯇꯥꯔꯤꯕꯗꯨꯗ ꯊꯣꯏꯕꯤꯁꯨ ꯑꯀꯤꯕꯗꯤ ꯈꯔ ꯐꯈꯤꯗꯨꯅ ꯇꯞꯅ ꯍꯥꯏꯔꯛꯏ, "ꯗꯗꯥ, ꯑꯩ ꯑꯁꯨꯛ ꯀꯨꯏꯕꯁꯦ ꯀꯔꯤꯁꯨ ꯈꯜꯂꯝꯗꯤꯌꯦ꯫ ꯑꯗꯨꯕꯨ ꯗꯗꯥꯒꯤ ꯑꯁꯦꯡꯕ ꯁꯛ ꯈꯪꯈꯤꯕ ꯅꯨꯃꯤꯠꯇꯨꯗꯒꯤ ꯑꯩ ꯗꯗꯥꯕꯨ ꯂꯣꯟꯅ ꯅꯨꯡꯁꯤꯖꯔꯛꯈꯤꯕꯅꯤ꯫ ꯑꯩꯗꯤ ꯉꯁꯤ ꯐꯥꯎꯕꯗ ꯑꯩꯅ ꯅꯨꯡꯁꯤꯖꯕ ꯀꯅꯥꯁꯨ ꯂꯩꯔꯛꯇꯦ꯫ ꯗꯗꯥꯅ ꯑꯍꯥꯟꯕꯅꯤ꯫ ꯗꯗꯥꯗꯤ ꯑꯩꯕꯨ ꯅꯨꯡꯁꯤꯕ ꯉꯝꯂꯣꯏꯗ꯭ꯔꯥ? ꯑꯩ ꯋꯥꯁꯦ ꯍꯥꯏꯒꯦ ꯈꯜꯂꯛꯄ ꯀꯨꯏꯔꯦ, ꯑꯗꯨꯕꯨ ꯍꯥꯏꯕꯗꯤ ꯉꯝꯗꯦ꯫ ꯗꯗꯥꯅ ꯌꯥꯅꯤꯡꯗ꯭ꯔꯁꯨ ꯑꯩ ꯗꯗꯥꯒꯤ ꯍꯥꯏꯕ ꯏꯟꯕꯤ ꯅꯆꯜꯗꯣ ꯑꯗꯨꯝ ꯑꯣꯏꯒꯦ꯫ ꯑꯗꯨꯕꯨ ꯑꯩꯕꯨꯗꯤ ꯆꯩꯕꯤꯒꯅꯨ꯫" ꯍꯧꯖꯤꯛꯇꯗ ꯆꯤꯡꯈꯩ ꯊꯣꯏꯕꯤꯗ ꯃꯃꯥꯏꯗꯣ ꯂꯩꯊꯣꯛꯇꯨꯅ ꯌꯦꯡꯂꯛꯏ꯫ ꯑꯗꯨꯒ ꯃꯤꯠꯂꯨꯗ ꯏꯔꯥ ꯍꯧꯗꯨꯅ ꯊꯣꯏꯕꯤꯕꯨ ꯆꯦꯠꯅ ꯃꯊꯥꯅꯨꯡꯗ ꯀꯣꯟꯁꯤꯟꯕꯤꯔꯛꯏ꯫ ꯊꯣꯏꯕꯤꯁꯨ ꯅꯨꯡꯁꯤꯅ ꯆꯤꯡꯈꯩꯕꯨ ꯃꯅꯪꯒꯟꯗ ꯆꯦꯠꯅ ꯀꯣꯟꯁꯤꯟꯖꯔꯛꯏ꯫ ꯊꯣꯏꯕꯤꯕꯨ ꯀꯣꯟꯕꯤꯔꯤꯕ ꯃꯈꯨꯠ ꯅꯥꯝꯃꯗꯨꯅ ꯊꯣꯏꯕꯤꯒꯤ ꯃꯀꯣꯛꯊꯛꯇꯁꯨ ꯅꯨꯡꯁꯤꯅ ꯅꯥꯟꯊꯕꯤꯔꯦ꯫ ꯊꯣꯏꯕꯤꯗꯤ ꯃꯥꯏꯊꯣꯡꯗ ꯃꯣꯃꯣꯟ ꯅꯣꯛꯇꯨꯅ ꯃꯃꯤꯠ ꯑꯅꯤꯗꯣ ꯇꯞꯅ ꯎꯏꯁꯤꯟꯈꯤ꯫ ꯆꯤꯡꯈꯩꯒꯤ ꯃꯃꯤꯠꯇ ꯃꯍꯥꯛꯅ ꯍꯦꯛ ꯍꯦꯛ ꯎꯔꯤꯕꯤ ꯀꯅꯥꯒꯨꯝꯕꯤ ꯑꯗꯨꯒꯤ ꯁꯛꯇꯝꯗꯨ ꯎꯔꯛꯑꯦ꯫ ꯁꯛꯇꯝ ꯑꯗꯨꯅ ꯃꯥꯕꯨ ꯌꯦꯡꯗꯨꯅ ꯃꯥꯏꯊꯣꯡꯗ ꯃꯣꯃꯣꯟ ꯅꯣꯛꯂꯤꯕꯣꯏ ꯅꯤꯡꯉꯦ꯫ ꯆꯤꯡꯈꯩ ꯃꯃꯤꯠꯇ ꯃꯄꯤ ꯇꯥꯗꯨꯅ ꯇꯞꯅ ꯃꯃꯤꯠꯇꯨ ꯎꯏꯁꯤꯟꯈꯤ꯫ ꯎꯔꯛꯑꯦ ꯃꯍꯥꯛꯀꯤ ꯃꯈꯨꯠ ꯆꯦꯠꯅ ꯄꯥꯏꯗꯨꯅ ꯀꯅꯥꯒꯨꯝꯕꯤ ꯑꯃꯅ ꯍꯥꯏꯈꯤꯕ ꯋꯥꯍꯩ꯫ "ꯍꯟꯗꯛꯀꯤ ꯃꯄꯣꯛꯁꯤꯈꯛ ꯅꯠꯇꯦ, ꯃꯄꯣꯛ ꯃꯄꯣꯛ ꯈꯨꯗꯤꯡꯃꯛꯇ ꯑꯩꯁꯦ ꯅꯪꯒꯤꯅꯤ꯫ ꯀꯔꯤꯒꯨꯝꯕ ꯑꯩꯅ ꯁꯤꯈꯤꯕ ꯇꯥꯔꯕꯁꯨ, ꯑꯩꯒꯤ ꯑꯅꯧꯕ ꯃꯄꯣꯛ ꯑꯃꯅ ꯅꯪ ꯈꯛꯇꯕꯨ ꯉꯥꯏꯗꯨꯅ ꯂꯩꯔꯝꯗꯣꯏꯅꯤ꯫ ꯑꯩꯒꯤ ꯃꯄꯣꯛ ꯈꯨꯗꯤꯡꯃꯛ ꯅꯪꯒꯤꯗꯃꯛꯇ ꯄꯣꯛꯂꯛꯄ ꯃꯄꯣꯛꯅꯤ ꯍꯥꯏꯕꯁꯦ ꯈꯪꯕꯤꯌꯨꯀꯣ꯫" ꯆꯤꯡꯈꯩ ꯅꯨꯡꯍꯤꯛꯅꯅ ꯃꯊꯃꯣꯏꯗ ꯁꯣꯟꯖꯔꯛꯑꯦ꯫ "ꯂꯩꯁꯅꯥ, ꯉꯁꯤ ꯏꯃꯥꯡꯗ ꯂꯦꯞꯂꯤꯕꯤ ꯊꯣꯏꯕꯤꯁꯦ ꯅꯪꯅ ꯑꯩꯒꯤꯗꯃꯛꯇ ꯄꯣꯛꯄꯤꯔꯛꯄ ꯑꯅꯧꯕ ꯃꯄꯣꯛꯂꯥ? ꯀꯔꯤꯒꯤꯅꯣ ꯅꯪꯒꯤ ꯊꯃꯣꯏꯒꯤ ꯃꯤꯍꯨꯜꯒ ꯊꯣꯏꯕꯤꯒꯤ ꯊꯃꯣꯏꯒꯤ ꯃꯤꯍꯨꯜꯒ ꯃꯔꯣꯜ ꯃꯥꯟꯅꯔꯝꯂꯤꯕꯁꯦ? ꯃꯃꯥꯡꯒꯤ ꯃꯄꯣꯛꯇ ꯄꯟꯊꯨꯡ ꯌꯧꯈꯤꯗ꯭ꯔꯕ ꯏꯕꯥꯅꯤꯒꯤ ꯅꯨꯡꯁꯤꯕꯁꯦ ꯍꯟꯗꯛꯀꯤ ꯃꯄꯣꯛꯁꯤꯗ ꯅꯪꯅ ꯊꯣꯏꯕꯤ ꯑꯣꯏꯅ ꯁꯥꯏꯑꯣꯟꯗꯨꯅ ꯄꯟꯊꯨꯡ ꯌꯧꯃꯤꯟꯅꯁꯤ ꯍꯥꯏꯔꯤꯕ꯭ꯔꯥ?" ꯆꯤꯡꯈꯩ ꯅꯨꯡꯁꯤꯅ ꯂꯩꯁꯅꯥꯃꯛꯅꯤ ꯈꯟꯗꯨꯅ ꯊꯣꯏꯕꯤꯕꯨ ꯍꯦꯟꯅ ꯍꯦꯟꯅ ꯆꯦꯠꯅ ꯀꯣꯟꯁꯤꯟꯕꯤꯗꯨꯅ ꯊꯣꯏꯕꯤꯒꯤ ꯂꯥꯏꯕꯛꯇ ꯅꯨꯡꯁꯤꯅ ꯆꯨꯞꯄꯤꯈꯤ꯫ ꯑꯗꯨꯒ ꯊꯣꯏꯕꯤꯗ ꯅꯨꯡꯁꯤꯅ ꯇꯞꯅ ꯍꯥꯏꯔꯛꯑꯦ, "ꯅꯪꯒꯤ ꯅꯨꯡꯁꯤꯕꯕꯨ ꯑꯩꯅ ꯑꯌꯥꯕ ꯄꯤꯔꯕꯅꯦ ꯊꯣꯏꯕꯤ꯫ ꯑꯩꯁꯨ ꯉꯁꯤꯗꯒꯤꯗꯤ ꯅꯪꯒꯤꯗꯃꯛꯇ ꯍꯤꯡꯂꯒꯦꯀꯣ꯫ ꯑꯩꯁꯨ ꯅꯪꯕꯨ ꯊꯃꯣꯏ ꯁꯦꯡꯅ ꯅꯨꯡꯁꯤ꯫" ꯊꯣꯏꯕꯤ ꯉꯁꯤꯗꯤ ꯊꯃꯣꯏꯗ ꯄꯦꯟꯖꯕꯒꯤ ꯉꯝꯈꯩ ꯂꯩꯈꯤꯗ꯭ꯔꯦ꯫ ꯑꯄꯥꯝꯕ ꯄꯥꯎꯈꯨꯝ ꯇꯥꯖꯕꯗ ꯃꯥꯏꯊꯣꯡ ꯃꯀꯥ ꯂꯥꯝꯅ ꯃꯣꯃꯣꯟ ꯅꯣꯛꯆꯩ꯫ ꯑꯗꯨꯕꯨ ꯆꯤꯡꯈꯩꯅ ꯃꯈꯥ ꯇꯥꯔꯛꯑꯦ꯫ "ꯑꯗꯨꯕꯨ ꯊꯣꯏꯕꯤ, ꯈꯨꯜꯁꯤꯗ ꯂꯩꯔꯝꯕ ꯆꯠꯅꯕꯤ ꯑꯃꯗꯤ ꯏꯕꯥꯅꯤꯅ ꯊꯨꯒꯥꯏꯕ ꯃꯊꯧ ꯇꯥꯏ꯫" ꯊꯣꯏꯕꯤ ꯆꯤꯡꯈꯩꯗ ꯌꯦꯡꯗꯨꯅ, "ꯀꯔꯝꯕ ꯆꯠꯅꯕꯤꯅꯣ?" ꯆꯤꯡꯈꯩ ꯅꯨꯡꯁꯤꯅ ꯊꯣꯏꯕꯤꯒꯤ ꯃꯃꯥꯏꯗ ꯅꯥꯟꯕꯤꯗꯨꯅ ꯃꯥꯕꯨ ꯌꯦꯡꯂꯒ ꯈꯨꯝꯂꯛꯏ꯫ "ꯏꯕꯥꯅꯤꯒꯤ ꯂꯨꯍꯣꯡꯕꯒꯤ ꯑꯍꯤꯡꯗꯨꯅ ꯌꯧꯗ꯭ꯔꯤ ꯐꯥꯎꯕ ꯑꯩ ꯅꯪꯒꯤ ꯅꯁꯥ ꯁꯣꯛꯂꯣꯏ꯫ ꯅꯪꯕꯨ ꯇꯔꯨ ꯇꯔꯨꯅ ꯑꯔꯨꯕ ꯂꯥꯏꯖ ꯏꯁꯤꯡꯒꯨꯝ ꯊꯝꯖꯒꯦ꯫ ꯃꯁꯤꯒꯤ ꯆꯠꯅꯕꯤꯁꯦ ꯏꯕꯥꯅꯤꯅ ꯍꯧꯗꯣꯛꯂꯁꯤꯀꯣ꯫" ꯊꯣꯏꯕꯤ ꯃꯣꯃꯣꯟ ꯅꯣꯛꯇꯨꯅ ꯃꯉꯛ ꯅꯣꯝꯂꯛꯏ꯫ ꯆꯤꯡꯈꯩꯁꯨ ꯃꯣꯃꯣꯟ ꯅꯣꯛꯇꯨꯅ ꯅꯨꯡꯁꯤꯅ ꯊꯣꯏꯕꯤꯕꯨ ꯃꯊꯥꯅꯨꯡꯗ ꯑꯃꯨꯛꯀ ꯍꯦꯟꯅ ꯆꯦꯠꯅ ꯀꯣꯟꯁꯤꯟꯖꯔꯛꯏ꯫ ꯅꯥꯀꯜ ꯑꯃꯗ ꯅꯤꯡꯊꯧꯔꯦꯜ, ꯃꯥꯂꯪ, ꯑꯅꯁ, ꯑꯦꯖꯦ ꯑꯃꯗꯤ ꯃꯤꯔꯥ ꯃꯥꯂꯪꯒꯤ ꯍꯥꯟꯅ ꯂꯩꯔꯝꯕ ꯑꯦꯄꯥꯔꯠꯃꯦꯟꯇꯨꯗ ꯂꯥꯛꯃꯤꯟꯅꯔꯝꯃꯤ꯫ ꯃꯍꯥꯛꯀꯤ ꯑꯦꯄꯥꯔꯠꯃꯦꯟꯇꯨꯕꯨ ꯁꯪꯗꯨꯅ ꯂꯩꯔꯤꯕ ꯃꯤꯑꯣꯏꯁꯤꯡꯗꯨꯅ ꯃꯈꯣꯏꯕꯨ ꯄꯨꯁꯤꯟꯗꯨꯅ ꯆꯪꯂꯛꯏ꯫ ꯑꯁꯨꯝꯅ ꯃꯈꯣꯏꯅ ꯆꯪꯂꯛꯄꯅ ꯅꯤꯡꯊꯧꯔꯦꯜ ꯃꯄꯥ ꯃꯆꯥꯒꯤ ꯈꯨꯠꯂꯥꯏ ꯊꯝꯂꯤꯕ ꯃꯐꯝꯗꯨꯗ ꯆꯪꯂꯛꯏ꯫ ꯈꯨꯠꯂꯥꯏꯁꯤꯡꯗꯣ ꯑꯦꯖꯦꯒ ꯃꯤꯔꯥꯒꯗꯁꯨ ꯕꯣꯛꯁꯁꯤꯡꯗꯣ ꯍꯥꯡꯗꯣꯛꯇꯨꯅ ꯃꯈꯨꯠ ꯆꯥꯕ ꯈꯨꯠꯁꯤꯟꯅꯔꯛꯏ꯫ ꯃꯈꯣꯏ ꯃꯈꯣꯏ ꯃꯈꯣꯏꯒꯤ ꯃꯈꯨꯠ ꯆꯥꯕ ꯈꯨꯠꯂꯥꯏꯁꯤꯡ ꯌꯦꯡꯗꯨꯅ ꯄꯥꯏꯁꯤꯟꯅꯩ꯫ ꯑꯁꯨꯝꯅ ꯈꯨꯠꯂꯥꯏꯁꯤꯡꯗꯣ ꯂꯧꯈꯠꯅꯔꯛꯄꯗ ꯅꯤꯡꯊꯧꯔꯦꯜꯒꯤ ꯃꯥꯒꯤ ꯃꯇꯝ ꯀꯨꯏꯅꯗꯒꯤ ꯊꯥꯗꯣꯛꯇꯨꯅ ꯊꯝꯈ꯭ꯔꯕ ꯁꯤꯡꯖꯪ ꯃꯆꯥ ꯑꯅꯤꯗꯨ ꯎꯔꯛꯏ꯫ ꯃꯥꯂꯪꯒꯤꯁꯨ ꯃꯍꯥꯛꯅ ꯃꯇꯝ ꯀꯨꯏꯅ ꯊꯥꯗꯣꯛꯂꯨꯔꯕ ꯃꯍꯥꯛꯀꯤ ꯇꯝꯊꯤꯔꯕ ꯁꯥꯡꯂꯕ ꯊꯥꯡꯁꯥꯡ ꯑꯅꯤꯗꯨ ꯎꯔꯛꯏ꯫ ꯃꯄꯥ ꯃꯆꯥ ꯑꯅꯤꯃꯛ ꯃꯥꯒꯤ ꯃꯥꯒꯤ ꯈꯨꯠꯂꯥꯏ ꯂꯧꯊꯣꯛꯇꯨꯅ ꯃꯈꯨꯝꯁꯤꯡꯗꯒꯤ ꯊꯥꯡꯁꯥꯡ ꯑꯃꯗꯤ ꯁꯤꯡꯖꯪ ꯂꯧꯊꯣꯛꯇꯨꯅ ꯌꯦꯡꯅꯩ꯫ ꯉꯁꯤꯁꯨ ꯊꯥꯡꯁꯥꯡ ꯑꯃꯗꯤ ꯁꯤꯡꯖꯪ ꯑꯅꯤꯗꯨꯗꯒꯤ ꯏꯒꯤ ꯃꯅꯝ ꯀꯣꯛꯂꯝꯗ꯭ꯔꯦ꯫ ꯑꯁꯨꯝꯅ ꯃꯄꯥ ꯃꯆꯥꯅ ꯊꯥꯡꯁꯥꯡ ꯁꯤꯡꯖꯪ ꯄꯥꯏꯈꯠꯅꯔꯛꯄꯁꯤ ꯎꯕꯗ ꯑꯦꯖꯦ, ꯃꯤꯔꯥ, ꯑꯅꯁ ꯑꯃꯗꯤ ꯂꯩꯔꯤꯕ ꯃꯈꯣꯏꯒꯤ ꯃꯤꯁꯤꯡꯗꯨꯒꯤ ꯊꯃꯣꯏꯗ ꯑꯀꯤꯕ ꯐꯥꯎꯏ꯫ ꯃꯤꯠꯃꯥꯡꯗ ꯎꯔꯛꯏ, ꯃꯥꯂꯪꯅ ꯃꯤꯑꯣꯏ ꯀꯌꯥ ꯀꯣꯏꯇꯥꯟ ꯇꯥꯟꯅꯗꯨꯅ ꯊꯥꯡꯁꯥꯡꯅ ꯃꯀꯛ ꯃꯀꯛ ꯀꯛꯇꯨꯅ ꯍꯥꯠꯈꯤꯕ꯫ ꯑꯀꯤꯕ ꯐꯪꯂꯕ ꯅꯤꯡꯊꯧꯔꯦꯜꯒꯤ ꯁꯛꯇꯝꯒ ꯂꯣꯏꯅꯅ ꯃꯈꯨꯠꯇ ꯄꯥꯏꯔꯤꯕ ꯁꯤꯡꯖꯪ ꯃꯆꯥ ꯑꯅꯤꯗꯨꯅ ꯃꯤꯑꯣꯏ ꯀꯌꯥ ꯌꯥꯟꯊꯈꯤꯕ꯫ ꯏꯈꯦꯡꯅ ꯃꯄꯥ ꯃꯆꯥꯒꯤ ꯍꯛꯆꯥꯡ ꯃꯆꯨ ꯁꯪꯈꯤꯕꯒꯤ ꯁꯛꯇꯝ꯫ ꯆꯥꯎꯕ ꯀꯔꯝ ꯇꯧꯔꯛꯀꯗꯧꯔꯤ? ꯀꯅꯥꯒꯤ ꯑꯅꯧꯕ ꯃꯥꯏꯊꯣꯡꯗ ꯆꯤꯡꯈꯩꯅ ꯃꯊꯧ ꯄꯥꯡꯊꯣꯔꯛꯀꯗꯧꯔꯤ? ꯊꯣꯏꯕꯤ ꯑꯃꯗꯤ ꯆꯤꯡꯈꯩꯒꯤ ꯅꯨꯡꯁꯤꯕꯅ ꯀꯗꯥꯏ ꯐꯥꯎꯕ ꯀꯔꯤ ꯇꯧꯔꯛꯄ ꯉꯝꯒꯅꯤ?